Sajibu Nongmapanbgi ningthau ꯂꯦꯟꯕꯔꯦꯟ ꯌꯨꯝꯒꯤ ꯖꯇ꯭ꯔꯥ ꯉꯝꯖꯕ ꯈꯔ ꯁꯦꯟꯄꯣꯠ ꯌꯦꯂꯥꯡ ꯃꯣꯟꯖꯥꯎꯕꯤ ꯄꯤꯔꯨꯛ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠꯁꯦ ꯉꯝꯖꯕ ꯈꯔ ꯂꯩꯖꯕ ꯑꯉꯝꯕ ꯈꯔ ꯁꯦꯟꯄꯣꯠ ꯀꯥꯖꯒꯦ꯫ ꯅꯨꯃꯤꯠ ꯂꯩꯁꯤ ꯑꯩꯒꯤꯗ ꯁꯥꯠꯄꯅꯤ, ꯈꯣꯡꯕꯩ ꯂꯩꯁꯤꯁꯨ ꯑꯩꯒꯤꯗ ꯁꯥꯠꯆꯕꯅꯤ, ꯁꯥꯠꯄꯁꯤ ꯀꯠꯆꯒꯦ꯫ ꯑꯇꯩ ꯂꯩ ꯃꯆꯜꯁꯤꯗꯤ ꯕꯖꯥꯔꯗꯒꯤ ꯂꯩꯖꯕꯅꯤ, ꯀꯩꯊꯦꯜꯗꯒꯤ꯫ ꯑꯩꯅ ꯀꯠꯀꯗꯕ ꯃꯐꯝꯁꯤꯡꯗ ꯃꯩꯔꯥ ꯙꯨꯞ ꯌꯥꯎꯅ ꯈꯥꯡꯖꯜꯂꯒ ꯀꯠꯆꯈ꯭ꯔꯕ ꯃꯇꯝꯗꯗꯤ ꯑꯩ ꯚꯤꯗꯤꯑꯣ ꯂꯧꯖꯗꯦ꯫ ꯀꯠꯀꯗꯕ ꯃꯐꯝꯁꯤꯡꯗ ꯙꯨꯞ ꯃꯩꯔꯥꯒ ꯂꯣꯏꯅꯅ ꯊꯥꯡꯖꯟꯈ꯭ꯔꯦ꯫ ꯁꯤꯁꯨ ꯙꯨꯞ ꯃꯩꯔꯥꯒ ꯂꯣꯏꯅꯅ ꯑꯩꯅ ꯀꯠꯆꯅꯤꯡꯕ ꯖꯒꯥꯗ ꯊꯥꯡꯖꯟꯖꯔꯅꯤ, ꯀꯠꯆꯔꯅꯤ, ꯅꯤꯖꯔꯅꯤ꯫ ꯆꯍꯤꯁꯤꯃꯒꯤ ꯑꯐ ꯅꯨꯡꯉꯥꯏ, ꯋꯥꯠꯇ ꯄꯥꯗ, ꯑꯅꯥ ꯑꯌꯦꯛ ꯂꯩꯇꯕ ꯍꯥꯏꯗꯅ ꯊꯧꯅꯤꯖꯔꯒꯦ꯫ ꯍꯟꯗꯛ ꯆꯍꯤꯁꯤꯒꯤ ꯁꯖꯤꯕꯨꯒꯤ ꯅꯣꯡꯃ ꯄꯥꯟꯕꯒꯤ ꯆꯩꯔꯥꯎꯕꯒꯤꯗꯃꯛ ꯁꯦꯝꯖ ꯁꯥꯖꯕ ꯑꯊꯦꯟꯄꯣꯠ ꯉꯁꯤꯗꯤ ꯁꯦꯝꯕ ꯁꯥꯕ ꯂꯣꯏꯖꯔꯦ꯫